ꯍꯥꯏ ꯃꯌꯥꯝ, ꯑꯩꯒꯤ ꯅꯨꯡꯁꯤꯔꯕ ꯑꯉꯥꯡꯁꯤꯡ, ꯁꯨ ꯑꯪꯀ ꯀꯣꯏꯁꯟ ꯈꯔꯁꯨ ꯑꯩꯅ ꯄꯨꯗꯨꯅ ꯂꯥꯛꯏ꯫ ꯑꯩ ꯃꯁꯤ ꯀꯣꯏꯁꯟꯁꯤꯡꯁꯦ ꯑꯩꯈꯣꯏꯒꯤ ꯀꯃꯥꯏꯅ SSCꯁꯤꯗ ꯍꯪꯉꯤ, ꯑꯩꯈꯣꯏ ꯀꯟꯁꯦꯞ, ꯑꯩꯈꯣꯏꯒꯤ ꯀꯩ ꯍꯥꯏꯇꯥꯔꯦ, ꯑꯪꯀꯁꯤꯡꯁꯤ ꯑꯩꯈꯣꯏꯒꯤ ꯑꯦꯔꯤꯊꯃꯦꯇꯤꯛꯀꯤ ꯇꯥꯏꯞꯇ ꯍꯣꯠꯄ ꯈꯣꯠꯄ ꯌꯥꯝꯅ ꯂꯥꯏꯕ ꯃꯆꯥ ꯃꯆꯥ ꯉꯥꯛꯇꯅꯤꯀꯣ꯫ ꯑꯗꯣ ꯅꯈꯣꯏꯗ ꯀꯃꯥꯏꯅ ꯍꯣꯠꯀꯦ ꯈꯣꯠꯀꯦ ꯍꯥꯏꯕꯁꯤ ꯌꯥꯝ ꯂꯥꯏꯅ ꯂꯥꯏꯅ ꯍꯣꯠꯄ ꯌꯥꯏ꯫ ꯑꯗꯨꯒ ꯄꯨꯊꯣꯛꯑꯕ ꯃꯇꯨꯡꯗ ꯉꯁꯥꯏꯒꯤ ꯅꯈꯣꯏꯅ ꯀꯟꯁꯦꯞꯇꯨ ꯂꯩꯔ ꯃꯇꯨꯡꯗ ꯑꯇꯣꯞꯄꯗꯁꯨ ꯑꯦꯅꯥꯂꯥꯏꯁ ꯇꯧꯔꯀꯥꯟꯗ ꯀꯩ ꯍꯥꯏꯇꯥꯔꯦ, ꯑꯦꯄ꯭ꯂꯥꯏ ꯇꯧꯔꯀꯥꯟꯗ ꯍꯣꯠꯀꯗꯕ ꯍꯥꯏꯇꯥꯔꯦ꯫ ꯁꯤ ꯉꯥꯛꯇꯅꯤ ꯑꯩꯅ ꯍꯧꯖꯤꯛꯐꯥꯎ ꯍꯣꯠꯂꯛꯏꯁꯦ꯫ ꯑꯩꯗꯤ ꯆꯦꯞꯇꯔ ꯋꯥꯏꯁ ꯍꯣꯠꯇꯦ꯫ ꯀꯩꯗꯧꯒꯦꯅ ꯍꯥꯏꯕꯕꯨ, ꯆꯦꯞꯇꯔ ꯋꯥꯏꯁ ꯍꯣꯠꯄꯩ ꯃꯍꯨꯠꯇ ꯀꯩꯅꯣ ꯇꯧꯋꯦ, ꯕꯦꯁꯤꯛ ꯑꯣꯏꯅ ꯅꯩꯅꯔꯀꯥꯟꯗ ꯇꯥꯛꯄꯅꯤ ꯉꯁꯥꯏꯒꯤ ꯀꯣꯏꯁꯟꯁꯤꯡꯁꯦ꯫ ꯌꯦꯡꯁꯤ, ꯁꯤꯒꯤ ꯀꯣꯏꯁꯟꯁꯦ ꯑꯇꯩ ꯃꯑꯣꯡ ꯅꯠꯇꯦ, ꯀꯩ ꯍꯥꯏꯒꯦ ꯍꯥꯏꯕ ꯃꯇꯝꯗ, ꯁꯤꯗꯩꯗ ꯍꯪꯉꯤꯕ ꯀꯣꯏꯁꯟꯁꯤ ꯃꯨꯟꯅ ꯅꯩꯅꯔꯀꯥꯟꯗ ꯅꯈꯣꯏ ꯑꯇꯣꯞꯄꯗ ꯍꯣꯠꯄ ꯉꯝꯕ꯭ꯔꯥ ꯌꯦꯡꯉꯣ꯫ If the 15 workers can earn the money 1800 in 10 days, find the earning in the rupees bracket of the five worker in the 8 days ꯍꯥꯏꯕꯅꯤ꯫ ꯁꯤꯁꯤꯒꯤ ꯀꯟꯁꯦꯞꯁꯦ ꯑꯩꯈꯣꯏꯅ ꯌꯦꯡꯁꯤ ꯑꯗꯨꯝ ꯍꯣꯠꯂꯒ꯫ ꯀꯩꯗꯧꯒꯦꯅ ꯍꯥꯏꯕ ꯃꯇꯝꯗ, ꯀꯣ, ꯌꯦꯡꯁꯤ, ꯑꯩ ꯍꯣꯠꯂꯛꯀꯦ꯫ ꯅꯈꯣꯏ ꯀꯃꯥꯏꯅ ꯀꯟꯁꯦꯞꯁꯤ ꯌꯦꯡꯒꯦꯗ, 15 ꯋꯥꯔꯀꯔꯁ ꯍꯥꯏꯕꯅꯤ꯫ ꯁꯤꯁꯤꯅ ꯀꯩꯗꯧꯒꯦꯕꯨ, ꯑꯍꯥꯟꯕꯗ ꯉꯁꯥꯏꯒꯤ 15 ꯋꯥꯔꯀꯔꯁ ꯊꯕꯛ ꯁꯨꯕ ꯂꯩꯌꯦꯕ꯫ ꯑꯣꯀꯦ, ꯑꯩ ꯐꯖꯅ ꯏꯒꯦ, ꯂꯥꯏꯅ ꯑꯗꯨꯝ ꯍꯣꯠꯄ ꯌꯥꯏ꯫ 15 ꯋꯥꯔꯀꯔꯁ꯫ ꯁꯤꯅ 10 ꯗꯦꯖꯇ ꯃꯣꯏꯅ ꯀꯌꯥ ꯑꯔꯟ ꯇꯧꯋꯦꯕ? ꯍꯧꯖꯤꯛ ꯍꯥꯏꯕꯁꯦ ꯔꯨꯄꯤꯁ 1800, ꯇꯧꯋꯦ ꯍꯥꯏꯕꯅꯦꯕ꯫ ꯁꯤ ꯇꯧꯕ ꯃꯇꯝꯁꯤꯗ ꯅꯈꯣꯏꯅ ꯈꯪꯒꯗꯕꯅꯤ, ꯐꯥꯔꯁꯇ ꯃꯣꯏ ꯃꯉꯥ, ꯃꯣꯏ 15ꯁꯦ ꯅꯣꯡꯃꯗ ꯀꯌꯥ ꯁꯨꯒꯦꯁꯤ ꯌꯦꯡꯒꯗꯕꯅꯦꯕ꯫ ꯅꯣꯡꯃꯗ ꯀꯌꯥ ꯀꯌꯥ ꯄꯨꯊꯣꯛꯑꯝꯕꯅꯣ ꯄꯥꯔ ꯗꯦꯗ꯫ ꯏꯟ ꯁꯥꯏꯗ 15 ꯋꯥꯀꯔꯁ ꯀꯣ, ꯀꯩꯗꯧꯒꯦ? ꯑꯩ ꯐꯖꯅ ꯏꯒꯦ, ꯏꯕꯁꯤ꯫ ꯄꯥꯔ ꯗꯦ꯫ ꯅꯣꯡꯃꯗ ꯃꯣꯏ 15ꯅ ꯅꯣꯡꯃꯗ ꯂꯨꯄꯥ ꯀꯌꯥ ꯇꯥꯟꯕ ꯉꯝꯒꯦ ꯍꯥꯏ ꯇꯥꯔꯒꯗꯤ, ꯉꯁꯥꯏꯒꯤ 1800ꯇ ꯀꯩꯗꯧꯒꯦꯕꯨ, 10ꯅ ꯗꯤꯚꯥꯏꯠ ꯇꯧꯔꯕ, ꯑꯗꯨ ꯑꯣꯏꯇꯥꯔꯗꯤ ꯁꯤ ꯀꯠ ꯇꯧꯔꯒ 180 ꯂꯩꯌꯦꯕ꯫ 180ꯁꯤ ꯃꯣꯏ 15ꯒꯤ ꯑꯔꯟ ꯃꯅꯤꯅꯦꯕ꯫ ꯁꯦꯀꯦꯟ, ꯑꯗꯨ ꯑꯣꯏꯇꯥꯔꯗꯤ ꯅꯣꯡꯃꯗ ꯄꯨꯊꯣꯛꯑꯁꯦꯕ, ꯄꯥꯔ ꯄꯥꯔꯁꯟ ꯋꯥꯟ ꯀꯩꯅꯣꯗ, ꯑꯩꯈꯣꯏꯒꯤ ꯅꯣꯡꯃꯗ ꯃꯤ ꯑꯃꯒꯤ ꯀꯌꯥꯅꯣ? ꯋꯥꯟ ꯗꯦ, ꯑꯩ ꯍꯥꯏꯔꯛꯀꯦꯕ, ꯋꯥꯟ ꯗꯦ ꯄꯥꯔ ꯄꯥꯔꯁꯟ ꯍꯥꯏꯇꯥꯔꯒꯗꯤ ꯀꯩꯗꯧꯒꯦꯕꯨ, 180ꯗ ꯉꯁꯥꯏꯒꯤ 15ꯁꯤꯅ 15ꯁꯤꯅ ꯗꯤꯚꯥꯏꯠ ꯇꯧꯔꯣ꯫ ꯑꯗꯨ ꯑꯣꯏꯇꯥꯔꯗꯤ ꯀꯌꯥ ꯇꯥꯔꯦ? ꯁꯤ ꯑꯅꯤꯁꯤ ꯗꯤꯚꯥꯏꯠ ꯇꯧꯔꯣ꯫ ꯑꯗꯨ ꯑꯣꯏꯇꯥꯔꯗꯤ ꯁꯤ ꯀꯠ ꯇꯧꯔꯣ, ꯀꯌꯥ ꯇꯥꯔꯦ? 12 ꯇꯥꯔꯦ꯫ ꯅꯣꯡꯃꯗ ꯃꯤ ꯑꯃꯗ ꯀꯌꯥꯅꯣ ꯍꯥꯏ ꯃꯇꯝꯗ, ꯀꯩ ꯍꯥꯏꯇꯥꯔꯦ, ꯂꯨꯄꯥ 12, 12 ꯆꯤꯡꯉꯦꯕ꯫ ꯑꯗꯨꯗꯤ ꯃꯥꯅ ꯄꯨꯊꯣꯛꯑꯣ ꯍꯥꯏꯔꯤꯕ, find earning money five worker in 8 days꯫ ꯑꯗꯨꯗꯤ ꯉꯁꯥꯏꯒꯤꯗꯨꯅ ꯃꯤ 15ꯅꯤ, ꯃꯤ ꯃꯉꯥ ꯈꯛꯀꯤ ꯄꯨꯊꯣꯛꯀꯦ ꯍꯥꯏ ꯇꯥꯔꯒꯗꯤ ꯉꯁꯥꯏꯒꯤ ꯐꯥꯏꯚ ꯄꯥꯔꯁꯟ ꯉꯁꯥꯏꯒꯤ ꯃꯅꯤꯗꯨ ꯄꯨꯊꯣꯛꯀꯦ ꯍꯥꯏ ꯇꯥꯔꯒꯗꯤ 5 ꯏꯟꯇꯨ ꯄꯥꯔ ꯗꯦꯗ ꯀꯌꯥꯅꯣ? 12꯫ ꯑꯗꯨ ꯑꯣꯏꯇꯥꯔꯒꯗꯤ ꯀꯌꯥ ꯇꯥꯔꯦ? 5, 10, 5, 60 ꯇꯥꯔꯦꯕ꯫ ꯄꯥꯔ ꯗꯦꯗ 60 ꯇꯥꯔꯦꯕ ꯃꯣꯏ ꯃꯉꯥꯒꯤꯁꯦ꯫ ꯑꯗꯨ ꯑꯣꯏꯇꯥꯔꯒꯗꯤ 8 ꯗꯦꯖꯇꯗꯤ ꯀꯌꯥ ꯇꯥ ꯇꯥꯔꯦ? 60 ꯏꯟꯇꯨ 8 ꯀꯌꯥ ꯇꯥꯔꯦ? ꯁꯤꯗ 48꯫ ꯑꯗꯨꯗꯤ 4, 80 ꯇꯥꯏꯌꯦꯕ꯫ ꯁꯤꯁꯦ 480 ꯇꯥꯏꯌꯦꯕ ꯑꯟꯁꯔꯁꯦ꯫ ꯑꯗꯨ ꯑꯣꯏꯇꯥꯔꯒꯗꯤ ꯀꯔꯝꯕ ꯆꯨꯝꯃꯦ? ꯗꯤꯁꯤ ꯆꯨꯝꯃꯦꯕ꯫ ꯁꯤꯅꯤ ꯑꯉꯥꯡꯁꯤꯡ꯫